ꯄꯨꯟꯁꯤꯁꯦ ꯀꯌꯥꯗꯁꯨ ꯋꯥꯈ꯭ꯔꯕꯅꯣ꯫ ꯊꯕꯛꯁꯦ ꯁꯨꯗ꯭ꯔꯕꯗꯤ ꯄꯨꯛꯁꯦ ꯊꯥꯛꯆꯕ ꯉꯝꯂꯣꯏꯗꯧꯔꯤꯕꯅꯤ꯫" ꯆꯥꯎꯊꯣꯏ ꯄ꯭ꯔꯦꯝ ꯀꯧꯕ ꯅꯨꯄꯥ ꯑꯃꯒꯤ ꯒꯣꯗꯥꯎꯟꯗ ꯆꯦꯡ ꯍꯋꯥꯏꯒꯤ ꯕꯦꯒꯁꯤꯡ ꯊꯥꯡꯗꯨꯅ ꯒꯥꯔꯤꯗ ꯍꯥꯞꯀꯠꯄꯒꯤ ꯊꯕꯛ ꯇꯧꯏ꯫ ꯑꯗꯨꯒ ꯃꯗꯨꯗꯒꯤ ꯐꯪꯂꯛꯄ ꯄꯩꯁꯥꯅ ꯌꯨꯝ ꯑꯗꯨꯕꯨ ꯄꯨꯔꯝꯃꯤ꯫ ꯌꯨꯝꯗꯅ ꯆꯦꯡꯁꯨ ꯂꯩꯔꯝꯂꯣꯏ꯫ ꯑꯩꯅ ꯉꯁꯤ ꯇꯥꯜꯂꯛꯂꯤꯕꯁꯤꯅꯗꯤ ꯂꯦꯝꯕꯩ ꯋꯥꯗꯤ ꯂꯩꯇ꯭ꯔꯦꯗ꯫ ꯀꯔꯤꯅꯣ ꯇꯧꯔꯤꯁꯤꯕꯣ ꯑꯩꯕꯣ? ꯑꯁꯨꯝꯅ ꯀꯌꯥꯝ ꯀꯨꯏꯅ ꯍꯤꯡꯈꯤꯒꯗꯣꯏꯅꯣ ꯈꯪꯗ꯭ꯔꯦ꯫ ꯄꯨꯟꯁꯤꯁꯦ ꯆꯥꯎꯈꯠꯄ, ꯍꯧꯒꯠꯄ ꯅꯥꯏꯗ꯭ꯔꯦ꯫ ꯁꯨꯃꯥꯏꯅ ꯁꯨꯝ ꯂꯣꯏꯗꯧꯔꯕ ꯃꯥꯜꯂꯤꯗ ꯑꯩ꯫ ꯆꯥꯎꯊꯣꯏ ꯃꯥꯒꯤ ꯅꯨꯄꯤ ꯂꯩꯃ ꯑꯃꯗꯤ ꯃꯥꯒꯤ ꯃꯆꯥ ꯑꯅꯤꯒ ꯂꯩꯕꯅꯤ꯫ ꯃꯈꯣꯏ ꯏꯃꯨꯡ ꯑꯁꯤ ꯌꯥꯝꯅ ꯋꯥꯕ ꯍꯥꯏꯕꯗꯨ ꯑꯣꯏꯔꯝꯃꯤ꯫ ꯂꯩꯃ, ꯀꯩꯅꯣ, ꯑꯉꯥꯡꯁꯤꯡꯁꯦ ꯁ꯭ꯀꯨꯜ ꯆꯠꯇ꯭ꯔꯕꯣ? ꯀꯩꯗꯧꯔꯒꯦ ꯆꯠꯇ꯭ꯔꯗꯤ? ꯃꯄꯥꯅ ꯍꯥꯏꯔꯛꯂꯤꯕ ꯋꯥꯗꯨ ꯇꯥꯕꯗ ꯃꯈꯣꯏ ꯇꯨꯃꯤꯟ ꯇꯨꯃꯤꯟ ꯂꯩꯅꯩ꯫ ꯃꯆꯥ ꯑꯅꯤꯗꯨꯗꯤ ꯃꯃꯥꯗ ꯌꯦꯡꯗꯨꯅ ꯇꯨꯃꯤꯟꯅ ꯂꯩ꯫ "ꯇꯥꯃꯣ, ꯑꯉꯥꯡꯁꯤꯡꯁꯦ ꯆꯥꯅꯕ ꯂꯩꯇꯗꯅ ꯁ꯭ꯀꯨꯜ ꯆꯠꯍꯟꯗ꯭ꯔꯦ꯫ ꯄꯩꯁꯥ ꯄꯨꯕꯤꯔꯛꯑꯕꯣ? ꯑꯩ ꯆꯦꯡ ꯈꯔ ꯑꯃꯨꯛꯇ ꯋꯥꯅꯕ ꯇꯧꯔꯨꯈꯤꯒꯦ꯫ ꯇꯥꯃꯣ, ꯑꯉꯥꯡꯁꯤꯡꯁꯦ ꯆꯥꯛ ꯂꯥꯝꯕꯗ ꯂꯣꯏꯔꯝꯃꯅꯤ꯫" "ꯁꯦ, ꯁꯦ, ꯄꯩꯁꯥꯁꯦ ꯂꯧꯔꯣ꯫ ꯀꯔꯤ ꯀꯔꯤꯅꯣ ꯅꯪꯅ ꯍꯦꯛ ꯌꯦꯡꯉꯒ ꯂꯧꯔꯛꯑꯣ꯫ ꯆꯠꯂꯣ, ꯆꯠꯂꯣ꯫" ꯂꯩꯃꯅ ꯀꯩꯊꯦꯜꯗꯒꯤ ꯆꯦꯡ, ꯏꯟꯁꯥꯡ ꯅꯥꯄꯤ ꯈꯔ ꯂꯩꯔꯨꯗꯨꯅ ꯊꯣꯡꯕ ꯊꯥꯛꯄ ꯇꯧꯗꯨꯅ ꯃꯆꯥꯁꯤꯡꯕꯨ ꯆꯥꯛ ꯄꯤꯖꯔꯦ꯫ "ꯇꯥꯃꯣ, ꯈꯪꯗ꯭ꯔꯦꯗ ꯇꯧꯔꯤꯁꯦ꯫ ꯏꯆꯥꯁꯤꯡꯁꯦ ꯁꯦꯠꯄ ꯆꯥꯕ ꯃꯅꯤꯡ ꯊꯨꯡꯖꯗ꯭ꯔꯦꯀꯣ꯫ ꯀꯔꯝꯕ ꯃꯇꯝꯗꯕꯨ ꯁꯦꯠꯄ ꯆꯥꯕ ꯃꯅꯤꯡ ꯊꯨꯡꯂꯛꯈꯤꯗꯣꯏꯅꯣ ꯈꯪꯗ꯭ꯔꯦ꯫" "ꯂꯩꯃ, ꯌꯥꯔꯦꯁꯦ꯫ ꯀꯔꯤꯅꯣ, ꯈꯟꯖꯤꯜꯂꯅꯨ꯫ ꯑꯩꯈꯣꯏꯅ ꯍꯣꯠꯅꯔꯤꯕ, ꯑꯩꯅ ꯍꯣꯠꯅꯔꯤꯕꯁꯦ ꯃꯈꯣꯏ ꯑꯅꯤꯒꯤ ꯉꯥꯛꯇꯅꯤꯅꯦ ꯅꯪꯕꯣ꯫ ꯑꯩꯈꯣꯏꯁꯨ ꯅꯣꯡꯃꯗꯤ ꯁꯣꯏꯗꯅ ꯅꯨꯡꯉꯥꯏꯔꯛꯀꯅꯤꯁꯦ꯫" ꯑꯁꯨꯝ ꯇꯧꯅ ꯍꯥꯟꯅꯒꯤ ꯃꯇꯧꯒꯨꯝ ꯆꯥꯎꯊꯣꯏ ꯊꯕꯛ ꯁꯨꯕ ꯆꯠꯂꯝꯃꯤ꯫ "ꯏꯃꯥ, ꯏꯃꯥ, ꯕꯦꯝꯕꯦꯝ ꯍꯣꯏꯒꯤꯗꯤ ꯃꯃꯥꯅ ꯐꯤꯔꯣꯜ ꯑꯍꯟꯕꯁꯨ ꯃꯌꯥꯝ ꯑꯃ ꯂꯩꯕꯤ, ꯑꯗꯨꯒ ꯑꯆꯥꯄꯣꯠꯁꯨ ꯂꯩꯕꯤ꯫ ꯅꯅꯥꯎꯒ ꯑꯩꯒꯗꯤ ꯑꯍꯟꯕ ꯐꯤꯔꯣꯜꯁꯨ ꯂꯩꯕꯤꯗꯦ, ꯑꯆꯥꯄꯣꯠꯁꯨ ꯆꯥꯕ ꯐꯪꯗꯦ꯫ ꯕꯦꯝꯕꯦꯝꯅ ꯈꯔ ꯈꯔ ꯄꯨꯔꯛꯄꯗꯨ ꯈꯛꯇꯅꯤ ꯆꯥꯔꯤꯁꯦ ꯃꯃꯥ꯫ ꯑꯩꯈꯣꯏꯁꯨ ꯂꯩꯕꯤꯌꯨꯕ ꯃꯃꯥ꯫" "ꯏꯆꯥ ꯑꯅꯤꯒꯤꯁꯨ ꯃꯃꯥꯅ ꯂꯩꯕꯤꯗꯣꯏꯅꯦ꯫ ꯐꯤꯔꯣꯜ ꯐꯖꯕꯁꯨ ꯑꯆꯥꯄꯣꯠꯁꯨ ꯃꯌꯥꯝ ꯑꯃ ꯂꯩꯗꯣꯏꯅꯦꯁꯦ꯫" "ꯏꯃꯥ, ꯂꯩꯕꯤꯅꯤ ꯂꯩꯕꯤꯅꯤ ꯍꯥꯏꯔꯒ ꯁꯨꯛꯂꯩ ꯂꯩꯁꯨ ꯂꯩꯕꯤꯗꯦ꯫ ꯃꯤꯒꯤꯗ ꯁꯨꯝ ꯆꯥꯕꯗꯨ ꯏꯀꯥꯏꯌꯦ꯫ ꯑꯗꯨꯒ ꯏꯃꯥ, ꯑꯩꯈꯣꯏꯅ ꯁ꯭ꯀꯨꯜ ꯆꯠꯄꯗꯁꯨ ꯑꯣꯖꯥꯅ ꯑꯩꯈꯣꯏꯗꯣ ꯌꯥꯝꯅ ꯃꯣꯠꯃꯜꯂꯦ ꯍꯥꯏꯌꯦ ꯐꯤꯔꯣꯜꯁꯤꯡꯗꯣ꯫" "ꯏꯃꯥꯅ ꯅꯣꯏꯒꯤ ꯂꯣꯏꯅ ꯂꯩꯕꯤꯗꯧꯔꯤꯅꯤꯁꯦ꯫ ꯁꯤꯗꯩꯗꯤ ꯆꯣ ꯆꯣ, ꯉꯥꯏꯍꯥꯛ ꯂꯥꯏꯔꯤꯛ ꯇꯧꯔꯨꯔꯣ꯫ ꯑꯗꯨꯒ ꯁ꯭ꯀꯨꯜ ꯆꯠꯅꯕ ꯏꯃꯥ ꯆꯥꯛ ꯂꯣꯏꯁꯤꯜꯂꯛꯂꯒꯦ꯫" ꯃꯆꯥ ꯑꯅꯤ ꯊꯣꯛꯈ꯭ꯔꯕ ꯃꯇꯨꯡ ꯂꯩꯃ ꯌꯥꯝꯅ ꯀꯞꯂꯝꯃꯤ꯫ "ꯑꯩꯕꯨ ꯏꯆꯥ ꯑꯅꯤꯁꯦ ꯀꯔꯝꯕ ꯃꯇꯝꯗ ꯅꯨꯡꯉꯥꯏꯅ ꯊꯝꯕ ꯉꯝꯂꯛꯈꯤꯅꯤ? ꯑꯩꯈꯣꯏꯅ ꯂꯥꯏꯔꯕ ꯅꯣꯡꯃꯒꯤ ꯁꯨꯔꯒ ꯆꯥꯕꯅ ꯃꯔꯝ ꯑꯣꯏꯔꯒ ꯅꯈꯣꯏ ꯑꯅꯤꯕꯨꯁꯨ ꯅꯅꯤꯡ ꯊꯨꯡꯍꯟꯕꯤꯕ ꯉꯝꯗ꯭ꯔꯦꯀꯣ꯫ ꯑꯗꯨꯕꯨ ꯑꯩꯈꯣꯏꯒꯤꯁꯨ ꯅꯨꯡꯉꯥꯏꯕ ꯍꯥꯏꯕꯗꯣ ꯂꯩꯔꯝꯈꯤꯅꯤꯗ꯫" ꯑꯁꯨꯝꯅ ꯂꯩꯃꯅ ꯆꯥꯛ ꯏꯁꯤꯡ ꯂꯣꯏꯁꯤꯟꯗꯨꯅ ꯃꯆꯥ ꯑꯅꯤꯗꯨꯕꯨ ꯄꯤꯖ ꯄꯤꯊꯛ ꯇꯧꯔꯒ ꯁ꯭ꯀꯨꯜ ꯆꯠꯈꯤꯔꯝꯃꯤ꯫ ꯆꯥꯎꯊꯣꯏꯅ ꯍꯜꯂꯛꯄꯒꯤ ꯂꯝꯕꯤꯗ ꯃꯃꯥꯟꯅꯕ ꯍꯦꯝꯕ ꯊꯦꯡꯅꯔꯝꯃꯤ꯫ "ꯍꯥꯏ, ꯏꯇꯥꯎ, ꯏꯇꯥꯎ ꯆꯥꯎꯊꯣꯏ ꯅꯠꯇ꯭ꯔꯣ?" "ꯃꯥꯅꯦ ꯏꯇꯥꯎ꯫ ꯏꯇꯥꯎ ꯍꯦꯝꯕ ꯅꯠꯇ꯭ꯔꯣ?" "ꯃꯥꯅꯦ, ꯃꯥꯅꯦ ꯏꯇꯥꯎ꯫ ꯎꯗ ꯀꯨꯏꯔꯦꯗ꯫ ꯏꯇꯥꯎ, ꯅꯨꯡꯉꯥꯏꯔꯤꯕꯣ ꯏꯇꯥꯎꯕꯣ? ꯀꯔꯝ ꯀꯔꯝ ꯄꯥꯜꯂꯤꯒꯦ?" "ꯍꯣꯏ ꯏꯇꯥꯎ, ꯅꯨꯡꯉꯥꯏꯔꯤ ꯍꯥꯏꯕ ꯇꯥꯕꯅꯤ꯫ ꯁꯨꯝ ꯄꯥꯡꯅ ꯄꯥꯡꯅꯕ ꯍꯤꯡꯂꯤ ꯍꯥꯏꯕꯗꯨꯅꯤ꯫ ꯏꯇꯥꯎꯕꯨ ꯀꯔꯤ ꯍꯣꯠꯅꯔꯤꯒꯦ?" "ꯏꯇꯥꯎ, ꯍꯥꯏꯕꯗꯕꯨ ꯏꯀꯥꯏꯖꯩꯗ꯫ ꯃꯤꯒꯤ ꯒꯣꯗꯥꯎꯟꯗ ꯄꯣꯠꯆꯩ ꯍꯣꯟꯗꯣꯛ ꯍꯣꯟꯖꯤꯟ ꯈꯔ ꯇꯧꯔꯒ ꯁꯨꯝ ꯄꯨꯔꯤ ꯏꯇꯥꯎ꯫" "ꯑꯣ, ꯏꯇꯥꯎ, ꯌꯨꯝꯕꯨ ꯄꯨꯕ ꯀꯣꯟꯅꯕ꯭ꯔꯅꯦ ꯇꯧꯔꯤꯕꯗꯨꯕꯨ ꯏꯇꯥꯎꯒꯤꯗꯣ?" "ꯏꯇꯥꯎ, ꯀꯗꯥꯏꯗꯒꯤꯅꯣꯗ? ꯌꯨꯝ ꯄꯨꯕꯗꯤ ꯂꯥꯏꯔꯗꯅ ꯅꯣꯡꯃꯒꯤ ꯆꯔꯥ ꯑꯃ ꯐꯥꯎꯕ ꯉꯝꯂꯛꯇ꯭ꯔꯦꯗ ꯏꯇꯥꯎ꯫" "ꯑꯁ, ꯏꯇꯥꯎ, ꯌꯥꯝꯅ ꯅꯨꯡꯉꯥꯏꯇꯦꯗ ꯏꯇꯥꯎꯒꯤ ꯋꯥꯁꯦ꯫ ꯑꯗꯣ ꯏꯇꯥꯎꯅ ꯌꯥꯔꯗꯤ ꯑꯩꯈꯣꯏ ꯗꯨꯀꯥꯟꯗ ꯐꯝꯕ ꯌꯥꯎꯔꯁꯤꯔꯣ?" "ꯑꯦ, ꯌꯥꯏꯅꯦ ꯏꯇꯥꯎ꯫ ꯏꯇꯥꯎꯗꯤ ꯀꯥꯏꯗ ꯗꯨꯀꯥꯟ ꯍꯥꯡꯉꯤꯅꯣ?" "ꯏꯇꯥꯎ, ꯑꯩꯒꯤ ꯅꯠꯇꯦꯗ꯫ ꯀꯩꯊꯦꯜꯗ ꯗꯨꯀꯥꯟ ꯑꯆꯧꯕ ꯑꯃ ꯂꯩꯔꯤꯗꯣ, ꯁꯍꯔꯗꯒꯤ ꯌꯥꯝꯅ ꯁꯦꯟꯖꯥꯎ ꯄꯥꯏꯕ ꯇꯥꯃꯣ ꯑꯃꯒꯤꯅꯤ꯫ ꯃꯕꯨꯛꯁꯨ ꯌꯥꯝ ꯐꯩ꯫ ꯏꯇꯥꯎ, ꯇꯣꯂꯣꯞꯀꯥꯁꯦ ꯐꯖꯅ ꯆꯥꯡ ꯅꯥꯏꯅ ꯄꯤꯈ꯭ꯔꯖꯥꯠꯅꯤꯗ꯫ ꯏꯇꯥꯎꯅ ꯌꯥꯔꯗꯤ ꯑꯃꯨꯛꯇ ꯍꯥꯏꯅꯕꯤꯌꯨꯅꯦ꯫ ꯑꯩꯁꯨ ꯌꯥꯎꯅꯕ ꯇꯧꯒꯦ ꯏꯇꯥꯎ꯫ ꯏꯇꯥꯎꯅ ꯃꯇꯦꯡ ꯑꯃꯨꯛꯇ ꯄꯥꯡꯕꯤꯌꯨ꯫" "ꯍꯣꯏ ꯏꯇꯥꯎ꯫ ꯑꯗꯣ ꯑꯩꯈꯣꯏꯅꯤ ꯇꯥꯃꯣꯗꯨꯒꯤ ꯃꯅꯥꯛꯇ ꯁꯍꯔꯗ ꯑꯃꯨꯛꯇ ꯆꯠꯂꯨꯈꯤꯁꯤ꯫ ꯑꯗꯨꯒ ꯎꯅꯔꯨꯔꯁꯤ꯫ ꯑꯗꯨꯒ ꯏꯇꯥꯎꯒꯁꯨ ꯈꯪꯅꯅꯕ ꯇꯥꯃꯣꯗꯣ ꯊꯦꯡꯅꯔꯒ ꯈꯪꯒꯅꯤ ꯀꯌꯥꯝ ꯐꯒꯦ ꯍꯥꯏꯕꯗꯣ꯫" "ꯍꯣꯏ ꯏꯇꯥꯎ꯫ ꯑꯗꯨꯗꯤ ꯍꯌꯦꯡꯒꯨꯝꯕꯗꯣ ꯆꯠꯂꯨꯔꯁꯤꯔꯣ?" "ꯍꯣꯏ ꯏꯇꯥꯎ꯫ ꯑꯗꯣ ꯑꯩꯗꯤ ꯉꯁꯤ ꯆꯠꯇꯕ ꯌꯥꯗꯕ ꯊꯕꯛ ꯈꯔ ꯂꯩ꯫ ꯑꯗꯨꯅ ꯆꯠꯂꯒꯦꯅ ꯊꯣꯛꯂꯛꯏꯅꯤ ꯏꯇꯥꯎ꯫ ꯍꯌꯦꯡꯗꯣ ꯏꯇꯥꯎꯅ ꯍꯦꯛ ꯂꯥꯛꯑꯣ꯫ ꯑꯗꯨꯒ ꯑꯩ ꯑꯥꯗ ꯉꯥꯏꯔꯝꯃꯒꯦ ꯏꯇꯥꯎ꯫" "ꯍꯣꯏ ꯐꯔꯦꯅꯦ ꯏꯇꯥꯎ꯫" ꯑꯁꯨꯝꯅ ꯆꯥꯎꯊꯣꯏ ꯍꯦꯝꯕꯒꯤ ꯋꯥꯔꯤ ꯑꯗꯨꯗ ꯋꯥꯈꯜ ꯅꯨꯡꯉꯥꯏꯅ ꯃꯌꯨꯝꯗ ꯍꯜꯂꯛꯂꯝꯃꯤ꯫ "ꯂꯩꯃ, ꯂꯩꯃ, ꯇꯥꯕ꯭ꯔꯣ ꯅꯪꯕꯣ? ꯀꯥꯏꯗ ꯂꯩꯒꯦ?" "ꯇꯥꯃꯣ, ꯍꯟꯕꯤꯔꯛꯑꯕꯣ?" "ꯎꯝ, ꯍꯜꯂꯛꯑꯦ꯫ "ꯇꯥꯃꯣ, ꯀꯩꯗꯧꯔꯦ? ꯉꯁꯤꯗꯤ ꯋꯥꯈꯜ ꯌꯥꯝꯅ ꯅꯨꯡꯉꯥꯏꯅ ꯎꯏꯅ꯫ ꯇꯥꯃꯣ, ꯄꯩꯁꯥ ꯍꯦꯟꯅꯒ ꯐꯪꯉꯛꯑꯕ꯭ꯔꯣ?" "ꯑꯗꯨꯒꯤ ꯅꯠꯇꯦꯗ ꯅꯨꯄꯤ, ꯑꯩꯈꯣꯏꯁꯦ ꯏꯁꯣꯔꯅ ꯆꯥꯟꯕ ꯍꯥꯏꯕꯗꯨ ꯑꯣꯏꯔꯕꯅꯤꯅꯦ꯫ ꯑꯩꯅ ꯂꯝꯕꯤꯗ ꯂꯥꯛꯄꯗ ꯏꯇꯥꯎ ꯍꯦꯝꯕꯒ ꯊꯦꯡꯅꯔꯦ꯫ ꯃꯥꯅ ꯐꯝꯂꯤꯕ ꯗꯨꯀꯥꯟ ꯑꯗꯨꯗ ꯌꯥꯎꯅꯕ ꯍꯌꯦꯡꯗꯣ ꯑꯩ ꯁꯍꯔꯗ ꯆꯠꯂꯒ ꯃꯄꯨꯗꯨ ꯎꯅꯔꯨꯗꯣꯏꯅꯤ꯫ ꯃꯕꯨꯛꯁꯨ ꯌꯥꯝ ꯐꯩ ꯍꯥꯏꯌꯦ꯫ ꯆꯥꯟꯕꯤꯗꯨꯅ ꯑꯩ ꯃꯗꯨꯗ ꯐꯝꯕ ꯐꯪꯖꯔꯗꯤ ꯑꯩ ꯌꯨꯝꯁꯦ ꯂꯥꯏꯅ ꯄꯨꯒꯅꯤ꯫" ꯂꯩꯃ ꯌꯥꯝꯅ ꯍꯔꯥꯎꯅ, "ꯇꯥꯃꯣ, ꯑꯗꯨꯗꯤ ꯌꯥꯝꯅ ꯅꯨꯡꯉꯥꯏꯕ ꯄꯥꯎꯅꯤꯅ꯫ ꯌꯥꯕꯨ ꯌꯥꯕꯤꯔꯛꯑꯗꯤ ꯐꯅꯤꯗ ꯇꯥꯃꯣ꯫" "ꯁꯤꯗꯩꯗꯤ ꯅꯈꯣꯏꯁꯨ ꯅꯨꯡꯉꯥꯏꯅ ꯊꯝꯕ ꯉꯝꯃꯅꯤꯗ꯫ ꯀꯥꯟꯗꯦꯁꯦ, ꯍꯌꯦꯡ ꯑꯩ ꯉꯟꯅ ꯆꯠꯇꯣꯏꯅꯤ꯫ ꯆꯥꯛ ꯏꯁꯤꯡꯒꯗꯣ ꯈꯔ ꯉꯜꯂꯨꯀꯣ ꯂꯩꯃ꯫" "ꯍꯣꯏ ꯇꯥꯃꯣ꯫" ꯑꯁꯨꯝꯅ ꯃꯊꯪꯒꯤ ꯅꯨꯃꯤꯠꯇꯅꯤ ꯆꯥꯎꯊꯣꯏ ꯉꯟꯅ ꯆꯥꯛ ꯏꯁꯤꯡ ꯆꯥꯊꯣꯛꯇꯨꯅ ꯁꯍꯔꯗ ꯆꯠꯅꯕ ꯒꯥꯔꯤ ꯇꯣꯡꯗꯨꯅ ꯂꯥꯛꯂꯝꯃꯤ꯫ ꯑꯗꯨꯕꯨ ꯂꯥꯏꯕꯛ ꯊꯤꯕ ꯊꯧꯗꯣꯛ ꯑꯃ ꯊꯣꯛꯂꯝꯃꯤ꯫ ꯃꯈꯣꯏꯅ ꯇꯣꯡꯂꯤꯕ ꯒꯥꯔꯤꯗꯣ ꯑꯦꯛꯁꯤꯗꯦꯟ ꯊꯣꯛꯂꯝꯃꯤ꯫ ꯃꯤ ꯈꯔꯗꯤ ꯑꯁꯣꯛ ꯑꯄꯟ ꯌꯥꯎꯔꯝꯃꯤ, ꯑꯗꯨꯒ ꯃꯤ ꯈꯔꯁꯨ ꯁꯤꯕ ꯌꯥꯎꯔꯝꯃꯤ꯫ ꯄꯥꯎ ꯑꯗꯨ ꯇꯥꯕꯗ ꯂꯩꯃ ꯌꯥꯝꯅ ꯀꯞꯂꯝꯃꯤ꯫ "ꯇꯥꯃꯣ, ꯅꯪꯕꯨ ꯑꯩꯈꯣꯏ ꯅꯨꯡꯉꯥꯏꯅ ꯊꯝꯒꯅꯤꯅ ꯍꯔꯥꯎ ꯍꯔꯥꯎ ꯆꯠꯈꯤꯕꯗꯥꯏꯅꯦ? ꯀꯔꯤꯅꯣ ꯇꯥꯔꯤꯕ ꯄꯥꯎꯁꯤꯕꯨ ꯇꯥꯃꯣ? ꯑꯩꯈꯣꯏꯕꯨ ꯀꯅꯥꯒ ꯂꯩꯍꯧꯗꯣꯏꯅꯣ ꯇꯥꯃꯣ?" ꯑꯗꯨꯕꯨ ꯌꯥꯝꯅ ꯉꯛꯂꯤꯕꯗꯤ ꯒꯥꯔꯤ ꯑꯗꯨꯗ ꯇꯣꯡꯕ ꯑꯁꯤꯕꯁꯤꯡ ꯑꯗꯨꯒꯤ ꯃꯔꯛꯇ ꯆꯥꯎꯊꯣꯏꯗꯤ ꯌꯥꯎꯔꯝꯗ꯭ꯔꯦ꯫ ꯑꯁꯣꯛꯄ ꯃꯔꯛ ꯑꯗꯨꯗꯁꯨ ꯆꯥꯎꯊꯣꯏ ꯎꯔꯝꯗꯦ꯫ ꯃꯤꯁꯤꯡꯗꯨ ꯌꯥꯝꯅ ꯉꯛꯅ ꯂꯩꯅꯔꯤꯉꯩ ꯊꯣꯡꯒꯥꯜꯂꯣꯝꯗ ꯒꯥꯔꯤ ꯑꯃ ꯈꯥꯝꯂꯛꯄꯗꯨ ꯃꯌꯥꯝꯁꯤꯡꯗꯨ ꯂꯣꯏꯅ ꯌꯦꯡꯅꯔꯛꯂꯝꯃꯤ꯫ ꯒꯥꯔꯤ ꯑꯗꯨꯗꯒꯤ ꯍꯦꯝꯕ, ꯆꯥꯎꯊꯣꯏ ꯑꯃꯗꯤ ꯗꯨꯀꯥꯟ ꯃꯄꯨ ꯑꯗꯨꯒ ꯀꯨꯝꯃꯛꯏ꯫ ꯃꯌꯥꯝꯗꯨ ꯂꯣꯏꯅ ꯉꯛꯂꯝꯃꯤ꯫ "ꯇꯥꯃꯣ, ꯇꯥꯃꯣ, ꯅꯪ ꯍꯜꯂꯛꯑꯕꯣ ꯇꯥꯃꯣ?" "ꯂꯩꯃ, ꯑꯩ ꯍꯜꯂꯛꯑꯦ꯫ ꯑꯩ ꯀꯩꯁꯨ ꯇꯧꯗꯤꯌꯦ꯫" ꯃꯇꯥꯡ ꯑꯗꯨꯗ ꯍꯦꯝꯕꯅ, "ꯃꯌꯥꯝ, ꯉꯛꯄꯤꯒꯅꯨ, ꯋꯥꯔꯤ ꯄꯨꯝꯕ ꯑꯩ ꯍꯥꯏꯖꯒꯦ꯫ ꯏꯇꯥꯎꯁꯦ ꯑꯩꯅ ꯁꯍꯔꯗ ꯉꯁꯤ ꯂꯥꯛꯅꯕ ꯍꯥꯏꯕꯅꯤ, ꯑꯗꯨꯕꯨ ꯏꯇꯥꯎꯗꯤ ꯅꯍꯥꯟꯈꯩ ꯌꯨꯝꯗꯩ ꯑꯔꯥꯞꯄꯗꯁꯨ ꯄꯥꯛ ꯆꯠꯊꯣꯛꯇꯦ꯫ ꯑꯗꯨꯅ ꯑꯩꯅ ꯑꯣꯏꯅ ꯂꯧꯕꯤꯔꯒꯦꯅ ꯇꯧꯕꯗ, ꯃꯥꯡꯗ ꯂꯦꯞꯄꯤꯕ ꯇꯥꯃꯣꯁꯦ ꯑꯩꯈꯣꯏ ꯗꯨꯀꯥꯟ ꯃꯄꯨꯅꯤ꯫ ꯃꯥꯒꯤ ꯗꯨꯀꯥꯟꯗ ꯌꯥꯎꯅꯕ ꯆꯥꯎꯊꯣꯏꯅ ꯇꯥꯃꯣꯁꯤꯕꯨ ꯎꯅꯅꯕ ꯂꯥꯛꯅꯕ ꯑꯩꯅ ꯍꯥꯏꯔꯝꯕꯅꯤ꯫ ꯑꯗꯨꯕꯨ ꯇꯥꯃꯣꯁꯤꯅ ꯑꯣꯏꯅ ꯑꯩꯈꯣꯏ ꯈꯨꯜ ꯑꯁꯤꯗ ꯑꯣꯏꯅ ꯄꯨꯂꯞ ꯆꯠꯃꯤꯟꯅꯔꯁꯤ, ꯃꯥ ꯂꯥꯛꯇ꯭ꯔꯁꯨ ꯑꯩꯈꯣꯏ ꯑꯣꯏꯅ ꯎꯅꯔꯨꯔꯁꯤ ꯍꯥꯏꯗꯨꯅ ꯂꯥꯛꯄꯅꯤ꯫ ꯑꯗꯨꯕꯨ ꯈꯪꯍꯧꯗꯅ ꯑꯩꯈꯣꯏ ꯃꯥꯡꯗ ꯒꯥꯔꯤ ꯑꯦꯛꯁꯤꯗꯦꯟꯗꯣ ꯊꯣꯛꯂꯛꯄꯅꯤ꯫ ꯅꯨꯄꯥ ꯑꯃ ꯊꯣꯡꯅꯥꯎꯗꯒꯤ ꯄꯥꯏꯊꯣꯔꯛꯄꯗꯨ ꯎꯕꯗ ꯆꯦꯟꯁꯤꯟꯗꯨꯅ ꯌꯦꯡꯂꯨꯕꯗ ꯏꯇꯥꯎ ꯆꯥꯎꯊꯣꯏ ꯑꯣꯏꯔꯝꯗꯨꯅ ꯂꯩꯔꯝꯃꯤ꯫ ꯃꯥꯗꯤ ꯋꯥꯈꯜ ꯉꯥꯏꯍꯥꯛ ꯃꯥꯡꯗꯨꯔꯦ꯫ ꯇꯥꯃꯣꯒ ꯑꯩꯒꯅ ꯃꯥꯕꯨ ꯍꯣꯁꯄꯤꯇꯥꯜꯗ ꯊꯨꯅ ꯄꯨꯗꯨꯅ ꯏꯇꯥꯎꯕꯨ ꯋꯥꯈꯜ ꯇꯥꯍꯜꯂꯒ ꯌꯨꯝꯗ ꯄꯨꯔꯛꯂꯤꯕꯁꯤꯅꯤ ꯃꯦꯝ꯫ ꯊꯧꯗꯣꯛꯇꯨꯗ ꯑꯁꯤ ꯑꯅꯥ ꯈꯔꯁꯨ ꯌꯥꯎꯔꯦ꯫ ꯏꯇꯥꯎꯕꯨꯗꯤ ꯏꯁꯣꯔꯅ ꯆꯥꯟꯕꯤꯍꯧꯔꯦ꯫" ꯈꯨꯜ ꯑꯗꯨꯒꯤ ꯃꯤꯌꯥꯝꯅ, "ꯑꯣ, ꯐꯔꯦ ꯐꯔꯦ, ꯑꯁꯣꯛ ꯑꯄꯟꯕꯨ ꯌꯥꯎꯗ꯭ꯔꯗꯤ," ꯑꯁꯤ ꯍꯥꯏꯅꯔꯝꯗꯨꯅ ꯀꯔꯤꯁꯨ ꯇꯧꯗꯕꯗꯨꯗ ꯃꯈꯣꯏ ꯂꯣꯏꯅ ꯆꯠꯅꯈ꯭ꯔꯦ꯫ "ꯂꯩꯃ, ꯆꯠꯂꯣ, ꯐꯤꯗꯥ ꯄꯨꯊꯣꯔꯛꯑꯣ꯫" "ꯍꯣꯏ ꯇꯥꯃꯣ, ꯑꯩꯗꯤ ꯏꯀꯥꯎ ꯀꯥꯎꯊꯣꯛꯂꯨꯔꯦꯗꯅ꯫" ꯑꯦꯅꯤꯃꯦꯁꯟ ꯑꯁꯤꯕꯨ ꯌꯦꯡꯕꯤꯔꯤꯕ ꯃꯌꯥꯝ ꯄꯨꯝꯅꯃꯛꯄꯨ ꯀꯪꯂꯩ ꯁ꯭ꯇꯣꯔꯤ ꯃꯅꯤꯄꯨꯔꯒꯤ ꯃꯥꯏꯀꯩꯗꯒꯤ ꯇꯔꯥꯝꯅ ꯑꯣꯛꯆꯔꯤ꯫ ꯑꯦꯅꯤꯃꯦꯁꯟ ꯑꯁꯤꯕꯨ ꯐꯖꯅ ꯁꯦꯝꯅꯕ ꯍꯣꯠꯅꯕꯗ ꯑꯩꯈꯣꯏꯗ ꯃꯇꯝ ꯀꯌꯥ ꯑꯃ ꯆꯪꯕꯅ ꯈꯨꯗꯣꯡꯆꯥꯗꯕ ꯈꯔꯁꯨ ꯑꯗꯨꯃꯛ ꯃꯥꯌꯣꯛꯅꯩ꯫ ꯑꯗꯨꯅ ꯑꯩꯈꯣꯏꯅ ꯍꯥꯞꯆꯔꯤꯕ ꯅꯝꯕꯔ ꯑꯁꯤꯗ ꯃꯌꯥꯝꯅ ꯑꯉꯝ ꯑꯉꯝꯕ ꯃꯇꯦꯡ ꯈꯔꯇ ꯑꯣꯏꯔꯕꯁꯨ ꯄꯥꯡꯕꯤꯌꯨ꯫ ꯑꯩꯈꯣꯏꯒꯤ ꯆꯦꯅꯦꯜ ꯑꯁꯤꯕꯨ ꯍꯦꯟꯅ ꯍꯦꯟꯅ ꯁꯄꯣꯔꯠ ꯇꯧꯕꯤꯔꯝꯃꯨ꯫ ꯑꯩꯈꯣꯏꯁꯨ ꯃꯌꯥꯝꯒꯤꯗꯃꯛꯇ ꯅꯨꯡꯉꯥꯏꯔꯕ ꯑꯦꯅꯤꯃꯦꯁꯟ ꯀꯌꯥ ꯑꯃ ꯄꯨꯗꯨꯅ ꯂꯥꯛꯆꯒꯦ꯫ "ꯍꯦꯝꯕ, ꯇꯥꯃꯣꯒ ꯅꯣꯏ ꯑꯅꯤ ꯊꯦꯡꯅꯔꯝꯗ꯭ꯔꯕꯗꯤ ꯑꯩ ꯑꯉꯥꯎꯕ ꯍꯥꯏꯕꯗꯨ ꯑꯣꯏꯔꯝꯒꯅꯤ꯫ ꯑꯩ ꯏꯇꯥꯎ ꯑꯃꯗꯤ ꯇꯥꯃꯣꯒꯤ ꯂꯃꯟ ꯌꯥꯝꯅ ꯆꯥꯎꯅ ꯇꯣꯟꯁꯤꯟꯖꯔꯦ꯫ ꯑꯩ ꯀꯔꯤꯅ ꯁꯤꯡꯕ ꯉꯝꯒꯅꯤ ꯈꯪꯗ꯭ꯔꯦ꯫" "ꯏꯅꯥꯎꯁꯤꯗꯤ ꯀꯩꯗꯧꯕꯒꯤ ꯂꯃꯟꯅꯣ? ꯏꯅꯥꯎꯅ ꯀꯔꯤꯁꯨ ꯇꯧꯍꯧꯗꯕꯁꯦ ꯁꯤꯃꯨꯛ ꯐꯕ ꯑꯅꯤ ꯁꯨꯅ ꯂꯩꯇ꯭ꯔꯦ ꯏꯕꯨꯡꯉꯣ꯫ ꯇꯥꯃꯣ, ꯏꯇꯥꯎꯒꯤ ꯏꯃꯨꯡꯁꯦ ꯐꯤꯕꯝ ꯌꯥꯝꯅ ꯆꯥꯗ꯭ꯔꯦ꯫ ꯑꯩꯅ ꯇꯥꯃꯣꯗ ꯗꯨꯀꯥꯟ ꯐꯝꯕ ꯌꯥꯎꯍꯟꯅꯕ ꯍꯥꯏꯕ ꯏꯇꯥꯎꯗꯨꯅꯤ꯫ ꯆꯥꯎꯊꯣꯏ, ꯅꯪꯁꯨ ꯑꯩꯒꯤ ꯗꯨꯀꯥꯟꯗꯨꯗ ꯌꯥꯎꯔꯨ꯫ ꯅꯪ ꯈꯔ ꯐꯕꯒ ꯍꯦꯛꯇ ꯂꯥꯛꯑꯣ ꯊꯕꯛꯇꯣ꯫ ꯅꯣꯡꯃ ꯅꯤꯅꯤꯁꯤꯗꯤ ꯅꯪꯕꯨ ꯄꯣꯊꯥꯍꯟꯅꯤꯡꯉꯤ ꯐꯖꯅ꯫" "ꯍꯣꯏ ꯇꯥꯃꯣ꯫" ꯗꯨꯀꯥꯟ ꯃꯄꯨ ꯑꯗꯨꯅ ꯆꯥꯎꯊꯣꯏꯗ ꯄꯩꯁꯥ ꯈꯔꯕꯨ ꯍꯤꯗꯥꯛ ꯂꯥꯡꯊꯛ ꯂꯩꯅꯧ ꯍꯥꯏꯗꯨꯅ ꯄꯤꯔꯝꯃꯤ꯫ ꯑꯗꯨꯒ ꯍꯦꯝꯕꯒ ꯊꯣꯛꯃꯤꯟꯅꯗꯨꯅ ꯆꯠꯈ꯭ꯔꯦ꯫ ꯑꯁꯨꯝꯅ ꯆꯥꯎꯊꯣꯏ ꯅꯥꯕ ꯐꯔꯗꯨꯅ ꯗꯨꯀꯥꯟ ꯑꯗꯨꯗ ꯌꯥꯎꯔꯝꯃꯤ꯫ ꯑꯗꯨꯒ ꯃꯌꯨꯝꯁꯨ ꯌꯥꯝꯅ ꯂꯥꯏꯅ ꯄꯨꯖꯔꯦ꯫ ꯐꯖꯔꯕ ꯌꯨꯝ ꯃꯆꯥ ꯑꯃꯁꯨ ꯁꯥꯖꯔꯦ꯫ ꯃꯆꯥ ꯑꯅꯤꯕꯨꯁꯨ ꯑꯐꯕ ꯁ꯭ꯀꯨꯜ ꯑꯃꯗ ꯊꯥꯗꯨꯅ ꯃꯍꯩ ꯃꯁꯤꯡ ꯅꯤꯡꯊꯤꯖꯅ ꯇꯝꯍꯜꯂꯦ꯫ ꯇꯨꯡꯗ ꯆꯥꯎꯊꯣꯏꯍꯣꯏꯒꯤ ꯏꯃꯨꯡ ꯑꯁꯤ ꯌꯥꯝꯅ ꯅꯨꯡꯉꯥꯏꯕ, ꯑꯋꯥꯠ ꯑꯄꯥ ꯂꯩꯇꯅ ꯄꯥꯟꯈꯤꯔꯝꯃꯤ꯫ ꯈꯪꯍꯟꯖꯕ, ꯂꯥꯛꯂꯤꯕ ꯃꯦꯒꯤ ꯗꯦꯠ 30ꯗꯒꯤ ꯃꯣꯕꯥꯏꯜ ꯑꯦꯅꯤꯃꯦꯁꯟ ꯀꯣꯔꯁ ꯑꯃ ꯇꯧꯖꯒꯅꯤ꯫ ꯍꯥꯏꯔꯤꯕ ꯑꯦꯅꯤꯃꯦꯁꯟ ꯚꯤꯗꯤꯑꯣ ꯑꯁꯤ ꯁꯦꯝꯕ ꯃꯇꯝꯗ ꯑꯗꯣꯝꯗ ꯂꯦꯞꯇꯣꯞ ꯅꯠꯇ꯭ꯔꯒ ꯗꯦꯁꯛꯇꯣꯞꯅꯆꯤꯡꯕ ꯂꯩꯇꯦ ꯍꯥꯏꯕꯒꯤ ꯋꯥꯅꯤꯡꯉꯥꯏ ꯀꯔꯤꯁꯨ ꯂꯩꯇꯦ꯫ ꯑꯗꯣꯝꯅ ꯄꯥꯏꯔꯤꯕ ꯑꯦꯟꯗ꯭ꯔꯣꯏꯗ ꯃꯣꯕꯥꯏꯜ ꯐꯣꯟ ꯑꯗꯨꯗꯒꯤ ꯁꯦꯝꯖꯒꯗꯕꯅꯤ꯫ ꯀꯣꯔꯁ ꯑꯁꯤ 7 ꯗꯦꯖ ꯇꯧꯖꯒꯅꯤ꯫ ꯀꯅꯥꯒꯨꯝꯕꯅ ꯀꯣꯔꯁ ꯑꯁꯤꯕꯨ ꯌꯥꯎꯕꯤꯅꯤꯡꯕ ꯇꯥꯔꯒꯗꯤ ꯑꯩꯈꯣꯏꯒꯤ ꯋꯥꯆꯞ ꯅꯝꯕꯔ ꯑꯁꯤꯗ ꯄꯥꯎ ꯐꯥꯎꯕꯤꯔꯛꯄ ꯌꯥꯒꯅꯤ꯫ ꯑꯩꯈꯣꯏꯒꯤ ꯋꯥꯆꯞ ꯅꯝꯕꯔ 8798545417 ꯑꯃꯨꯛꯀ ꯍꯟꯅ, 8798545417꯫